ꯃꯇꯝꯅ ꯁꯨꯝ ꯍꯧꯈꯤꯕꯅ ꯂꯨꯁꯤꯌꯥ ꯃꯃꯥꯟꯅꯕꯤꯒꯤ ꯂꯨꯍꯣꯡꯕ ꯅꯨꯃꯤꯠꯇꯨꯅꯤ꯫ ꯂꯨꯁꯤꯌꯥ ꯑꯅꯥꯔꯀꯂꯤ ꯄꯦꯡꯕꯥ ꯃꯊꯥ ꯀꯂꯔꯗ ꯒꯣꯜꯅ ꯃꯄꯥꯟ ꯆꯥꯎꯔꯞ ꯆꯠꯄꯗꯨ ꯁꯦꯠꯂꯤ꯫ ꯑꯗꯨꯛꯀꯤ ꯃꯇꯤꯛ ꯐꯖꯩ꯫ ꯐꯤꯖꯦꯠꯇꯨꯒꯤ ꯂꯩꯇꯦꯡ ꯑꯣꯏꯅꯕ ꯈꯨꯖꯤ ꯖꯨꯝ ꯖꯨꯝ ꯂꯥꯎꯕꯗꯨ ꯐꯤꯗꯨꯒ ꯆꯥꯟꯅꯕ ꯃꯆꯨꯗ ꯈꯨꯠꯁꯥ ꯑꯅꯤꯗꯨꯗ ꯁꯤꯔꯤ꯫ ꯑꯗꯨꯛꯀꯤ ꯃꯇꯤꯛ ꯐꯖꯩ, ꯅꯤꯡꯊꯤꯖꯩ꯫ ꯌꯥꯝꯅꯁꯨ ꯌꯦꯛꯁꯤꯟ ꯀꯦꯁꯤꯟꯗꯦ, ꯑꯗꯨꯕꯨ ꯃꯈꯨꯠ ꯑꯅꯤꯗꯨꯗ ꯃꯍꯦꯟꯗꯤ ꯌꯥꯝꯅ ꯐꯖꯅ ꯁꯪꯉꯤ꯫ ꯑꯣꯏ ꯊꯪꯕ ꯁꯝꯂꯥꯡꯗꯣ ꯍꯥꯏꯐꯦꯠ ꯇꯥꯈꯠꯂꯒ ꯌꯥꯝꯅ ꯆꯝꯕ ꯍꯤꯌꯔ ꯄꯤꯟ, ꯋꯥꯏꯠ ꯀꯂꯔꯅ ꯅꯨꯡ ꯊꯤꯟꯕ ꯑꯅꯤꯈꯛꯇꯪ ꯃꯥꯒꯤ ꯑꯣꯏ ꯊꯪꯕ ꯅꯥꯔꯨꯝꯗꯨꯗ ꯐꯥꯒꯠꯂꯤ꯫ ꯑꯦꯐ꯭ꯔꯤꯟꯒꯤ ꯃꯅꯥꯎꯅꯨꯄꯤ ꯑꯦꯜꯐꯤꯅ ꯂꯨꯁꯤꯌꯥꯒꯤ ꯃꯅꯥꯛꯇ ꯆꯪꯂꯛꯑꯒ, "ꯗꯤꯗꯤ, you look so gorgeous." "Really?" "Really. You look better than today brides. I mean, my Didi." "Thank you. Anyway, come, let's go. She's waiting us." "Okay, fine." ꯑꯁꯨꯝꯅ ꯃꯣꯏ ꯑꯅꯤꯗꯣ ꯂꯨꯍꯣꯡꯐꯝꯗꯨꯗ ꯂꯥꯛꯃꯤꯟꯅꯔꯦ꯫ ꯑꯦꯜꯐꯤꯒ ꯐꯣꯇꯣ ꯀꯥꯞꯄ ꯌꯥꯕ ꯀꯥꯞꯃꯤꯟꯅꯔꯦ꯫ ꯑꯁꯦꯡꯕꯃꯛꯁꯨ ꯂꯨꯁꯤꯌꯥ ꯉꯁꯤꯗꯤ ꯂꯝ ꯉꯥꯟꯅ ꯌꯥꯝꯅ ꯐꯖꯩ꯫ ꯂꯨꯁꯤꯌꯥꯒꯤ ꯐꯣꯟꯗꯒꯤ ꯕ꯭ꯔꯥꯏꯠꯀ ꯒ꯭ꯔꯨꯝꯒ ꯃꯣꯏ ꯑꯍꯨꯝꯈꯛꯀꯤ ꯐꯣꯇꯣ ꯀꯥꯞꯄꯤ꯫ ꯑꯗꯨꯒ ꯕ꯭ꯔꯥꯏꯠꯀꯁꯨ ꯀꯥꯞꯄꯤ, ꯁꯤꯡꯒꯜ ꯐꯣꯇꯣ ꯈꯔꯁꯨ ꯀꯥꯞꯄꯤ꯫ ꯑꯁꯨꯝꯅ ꯂꯨꯍꯣꯡꯕ ꯂꯣꯏꯔꯕ ꯃꯇꯨꯡꯗ ꯃꯃꯥꯟꯅꯕꯤꯗꯨ ꯀꯣꯜꯂꯒ ꯋꯤꯁ ꯄꯤꯔꯝꯃꯤ, "ꯍꯦꯄꯤ ꯃꯦꯔꯤꯖ ꯂꯥꯏꯐ" ꯍꯥꯏꯅ꯫ ꯑꯗꯨꯒ ꯒ꯭ꯔꯨꯝꯗꯁꯨ ꯍꯦꯟꯁꯦꯛ ꯇꯧꯔꯝꯃꯤ꯫ ꯑꯗꯨꯒꯤ ꯃꯇꯨꯡꯗ ꯑꯦꯜꯐꯤꯒ ꯃꯣꯏ ꯄꯨꯟꯅ ꯃꯌꯨꯝꯗ ꯍꯜꯂꯛꯂꯦ꯫ ꯌꯨꯝꯗ ꯌꯧꯔꯒ ꯐꯣꯇꯣ ꯑꯍꯨꯝꯈꯛ ꯁ꯭ꯇꯦꯇꯁꯇ ꯊꯥꯒꯠꯂꯤ꯫ ꯊꯥꯒꯠꯇ ꯉꯥꯏꯔꯤꯉꯩꯗ ꯃꯦꯁꯦꯖ ꯑꯃ ꯂꯥꯛꯏ꯫ ꯇꯌꯥꯏ ꯍꯥꯏꯅ ꯅꯝꯕꯔꯗꯨ ꯁꯦꯚ ꯇꯧꯏ꯫ ꯄꯨꯔꯅꯤꯒꯤ ꯃꯕꯨꯡꯅꯤꯅ ꯑꯗꯨꯝ ꯉꯍꯥꯟꯋꯥꯏꯗꯒꯤ ꯅꯝꯕꯔ ꯂꯩꯅꯩ꯫ ꯃꯔꯛꯇ ꯆꯝꯅ ꯃꯦꯁꯦꯖ ꯊꯥꯅꯩ꯫ ꯁ꯭ꯇꯦꯇꯁ ꯀꯃꯦꯟꯠꯁꯨ ꯑꯗꯨꯝ ꯍꯟꯅꯩ꯫ ꯔꯥꯖ ꯌꯥꯝ ꯇꯣꯏꯅꯗꯤ ꯂꯨꯁꯤꯌꯥꯗ ꯃꯦꯁꯦꯖ ꯊꯥꯔꯛꯇꯦ, ꯑꯗꯨꯕꯨ ꯂꯨꯁꯤꯌꯥꯒꯤ ꯁ꯭ꯇꯦꯇꯁꯇ ꯃꯥꯅ ꯑꯌꯥꯝꯕ ꯃꯇꯝꯗ ꯁꯤꯟ ꯍꯦꯛꯇ ꯇꯧꯏ꯫ ꯔꯥꯖꯅ, "ꯌꯥꯝꯅ ꯐꯖꯩ꯫" ꯂꯨꯁꯤꯌꯥ ꯃꯦꯁꯦꯖ ꯁꯤꯟꯗꯤ ꯇꯧꯔꯨꯔꯕꯅꯤ, ꯐꯖꯗ꯭ꯔꯦ ꯈꯜꯂꯗꯨꯅ ꯍꯜꯂꯤ꯫ "Thank you ꯇꯌꯥꯏ꯫" ꯁꯤꯈꯛ ꯍꯥꯏ, ꯑꯍꯦꯟꯕꯗꯤ ꯍꯥꯏꯗꯦ꯫ ꯌꯥꯔꯦ, ꯊꯦꯡꯀ꯭ꯌꯨꯗꯣ ꯍꯥꯏꯗ꯭ꯔꯁꯨ꯫ ꯃꯨꯝꯕꯥꯏꯗ ꯂꯩꯕꯗꯨ ꯅꯨꯡꯉꯥꯏꯕ꯭ꯔꯣ? ꯀꯃꯥꯏꯅ ꯇꯧꯒꯦ?" "ꯑꯗꯨꯝ ꯅꯨꯡꯉꯥꯏꯌꯦ ꯇꯌꯥꯏ꯫ ꯄꯨꯔꯅꯤ ꯂꯩꯕ꯭ꯔꯣ?" "ꯑꯩꯗꯤ ꯗ꯭ꯌꯨꯇꯤꯗ ꯂꯩꯅꯦ, ꯃꯥꯗꯤ ꯌꯨꯝꯗ ꯂꯩꯍꯧꯕꯅꯦ꯫" "ꯇꯌꯥꯏ, ꯑꯩ ꯄꯣꯠ ꯄꯦꯛ ꯑꯝꯇ ꯇꯧꯔꯨꯈꯤꯒꯦ, ꯍꯣꯔꯦꯟ ꯊꯣꯛꯂꯛꯇꯣꯏꯅꯤ꯫" "ꯍꯣꯏ꯫" ꯂꯨꯁꯤꯌꯥ ꯃꯦꯁꯦꯖ ꯍꯟꯗ꯭ꯔꯤ꯫ ꯃꯥ ꯐꯣꯟꯗꯣ ꯉꯥꯏꯍꯥꯛ ꯄꯥꯏꯔꯒ ꯁꯤꯟ ꯀꯅꯥ ꯀꯅꯥ ꯇꯧꯒꯦ ꯍꯥꯏꯗꯨꯅ ꯍꯥꯏꯐꯦꯠ ꯌꯦꯡꯉꯝꯃꯤ꯫ ꯔꯥꯍꯨꯜ ꯑꯥꯔꯀꯦꯒꯤꯗꯤ ꯌꯥꯎꯔꯝꯗꯦ꯫ ꯐꯣꯟꯗꯨ ꯊꯝꯃꯒ ꯃꯄꯣꯠ ꯃꯆꯩ ꯄꯦꯛ ꯇꯧꯕ ꯍꯧꯏ꯫ ꯑꯦꯐ꯭ꯔꯤꯟꯒꯤ ꯔꯨꯝꯗꯨꯗ ꯃꯥ ꯂꯩꯕꯅꯤ꯫ ꯑꯦꯐ꯭ꯔꯤꯟ ꯂꯨꯍꯣꯡꯗ꯭ꯔꯤꯉꯩꯗꯗꯤ ꯃꯥꯒ ꯄꯨꯟꯅ ꯇꯨꯝꯃꯤꯟꯅꯩ, ꯉꯁꯤꯗꯤ ꯃꯊꯟꯇ ꯇꯥꯔꯦ꯫ ꯔꯥꯖꯇꯤ ꯂꯨꯁꯤꯌꯥꯕꯨ ꯅꯣꯡꯃ ꯅꯣꯡꯃꯒꯤ ꯅꯨꯡꯁꯤꯕ ꯑꯁꯨꯝ ꯑꯁꯨꯝ ꯍꯦꯟꯒꯠꯂꯛꯏ꯫ ꯑꯗꯨꯕꯨ ꯐꯣꯡꯗꯣꯛꯄꯗꯤ ꯉꯝꯗ꯭ꯔꯤ꯫ ꯉꯁꯤ ꯋꯥꯈꯜꯗꯗꯤ ꯈꯜꯂꯤ, ꯁꯤꯔꯒ ꯁꯤ, ꯆꯪꯉꯒ ꯆꯪ, ꯍꯟꯗꯛꯇꯤ ꯐꯣꯡꯗꯣꯛꯑꯒꯦ, ꯆꯣꯞꯄꯒ ꯆꯣꯞ ꯍꯥꯏꯅ ꯋꯥꯈꯜꯗ ꯆꯞ ꯌꯨꯡꯅ ꯂꯩꯈ꯭ꯔꯦ꯫ ꯂꯨꯁꯤꯌꯥ ꯄꯦꯛ ꯇꯧꯕ ꯂꯣꯏꯔꯕ ꯃꯇꯨꯡꯗ ꯃꯦꯁꯦꯖ ꯈꯔ ꯂꯥꯛꯑꯝꯃꯤ꯫ ꯃꯃꯥꯟꯅꯕꯤ ꯃꯌꯥꯝꯒꯤ, ꯀꯖꯤꯟ ꯃꯌꯥꯝꯒꯤ, ꯑꯗꯨꯒ ꯃꯔꯛꯇꯨꯗ ꯗꯥ ꯔꯥꯍꯨꯜ ꯑꯥꯔꯀꯦ ꯁꯀꯥꯛ ꯁꯅꯥꯒꯤꯁꯨ ꯌꯥꯎꯔꯝꯃꯤ꯫ ꯂꯨꯁꯤꯌꯥ ꯃꯦꯁꯦꯖ ꯃꯌꯥꯝꯗꯣ ꯄꯥꯗ꯭ꯔꯤꯉꯩꯗ ꯔꯥꯍꯨꯜꯒꯤꯗꯣ ꯍꯥꯟꯅ ꯄꯥꯏ꯫ ꯔꯥꯍꯨꯜꯅ, "ꯌꯥꯝ ꯐꯖꯔꯦ, ꯍꯤꯟꯗꯤ ꯁꯦꯔꯤꯌꯦꯜꯒꯤ ꯁꯥꯏꯠ ꯍꯦꯔꯣꯏꯟ ꯔꯣꯜ ꯀꯨꯝꯕꯤꯗꯣ ꯌꯥꯝ ꯃꯥꯜꯂꯦ꯫" ꯂꯨꯁꯤꯌꯥ ꯃꯦꯁꯦꯖꯇꯣ ꯍꯥꯏꯐꯦꯠ ꯄꯥꯔꯒ ꯁꯨꯒꯠꯂꯤ, ꯑꯗꯨꯒ ꯃꯦꯁꯦꯖꯇꯣ ꯔꯤꯄ꯭ꯂꯥꯏ ꯇꯧꯏ꯫ "ꯐꯔꯦ ꯀꯩꯅꯣ, ꯅꯣꯡꯃꯇ ꯑꯩꯕꯨ ꯊꯥꯒꯠꯄꯤꯕ ꯅꯨꯃꯤꯠ ꯌꯥꯎꯕ꯭ꯔꯣ? ꯌꯣꯡ ꯅꯪꯅ꯫ ꯑꯗꯨꯅ ꯐꯠꯇ꯭ꯔꯣ, ꯅꯣꯏ ꯅꯣꯏ? ꯅꯣꯏꯔꯁꯨ ꯑꯩꯈꯣꯏꯗꯤ ꯐꯖꯕꯗꯣ, ꯑꯩꯗꯧꯅ ꯐꯖꯕꯤ ꯏꯅꯝꯃ ꯄꯨꯁꯤꯜꯂꯛꯑꯣ꯫" "ꯑꯩ ꯅꯨꯄꯤ ꯀꯣꯏꯗꯦꯀꯣ, ꯅꯅꯝꯃꯁꯨ ꯂꯩꯇꯦ, ꯂꯩꯔꯀꯥꯟꯗ ꯍꯥꯏꯔꯛꯀꯦ ꯅꯪꯉꯣꯟꯗ꯫" "ꯍꯣꯏ, ꯒꯨꯗ ꯅꯥꯏꯠ꯫" "ꯉꯁꯤꯗꯤ ꯒꯨꯗ ꯅꯥꯏꯠ ꯉꯜꯂꯤꯗ ꯑꯉꯥꯡꯁꯦ꯫" "ꯗꯥ ꯔꯥꯍꯨꯜ ꯊꯕꯛ ꯆꯤꯜꯂꯝꯅꯤꯅ ꯇꯧꯕꯅꯤ꯫ ꯃꯦꯁꯦꯖ ꯊꯥꯔꯛꯏꯁꯦ ꯊꯕꯛ ꯂꯩꯇꯕꯒꯤꯅꯤ, ꯂꯩꯔꯗꯤ ꯊꯥꯔꯛꯑꯣꯏ꯫ ꯑꯗꯨꯒ ꯑꯩꯅ ꯍꯥꯏꯔꯤꯗꯨꯅꯤ, ꯊꯕꯛꯀꯤ ꯋꯥ ꯄꯨꯁꯤꯜꯂꯛꯀꯅꯨ ꯑꯩꯈꯣꯏ ꯑꯅꯤꯒꯤ ꯋꯥꯔꯤꯗ꯫ ꯑꯩ ꯀꯩ ꯑꯣꯏꯔꯤ, ꯅꯪ ꯀꯩ ꯑꯣꯏꯔꯤ ꯄꯨꯁꯤꯜꯂꯛꯀꯅꯨ꯫ ꯃꯤꯑꯣꯏꯕꯅꯤ ꯑꯩꯁꯦ, ꯅꯪꯒ ꯆꯞ ꯃꯥꯟꯅꯕ꯫ ꯅꯪꯅ ꯆꯥꯔꯤꯕ ꯑꯗꯨꯃꯥꯏꯅ ꯑꯩꯁꯨ ꯆꯥꯏ꯫ ꯅꯪ ꯆꯥꯛ ꯆꯥꯕ ꯅꯠꯇ꯭ꯔꯣ?" ꯑꯁꯦꯡꯕꯒꯤꯁꯨ ꯉꯁꯤ ꯐꯥꯎꯕ ꯔꯥꯍꯨꯜ ꯀꯩ ꯇꯧꯔꯤ, ꯑꯩ ꯁꯤꯅꯤ, ꯑꯗꯨꯅꯤ, ꯃꯥ ꯉꯁꯤ ꯐꯥꯎꯕ ꯍꯥꯏꯅꯗꯦ꯫ ꯂꯨꯁꯤꯌꯥꯒꯤꯁꯨ ꯊꯕꯛ ꯑꯗꯨꯅꯤ ꯑꯗꯥꯅꯤ ꯍꯥꯏꯗꯦ꯫ ꯑꯗꯨꯒ ꯂꯨꯁꯤꯌꯥꯒꯤꯁꯨ ꯃꯥ ꯊꯣꯏꯗꯣꯛꯅ ꯍꯪꯖꯤꯜꯂꯨꯗꯦ꯫ ꯂꯨꯁꯤꯌꯥꯕꯨ ꯆꯥꯡꯌꯦꯡ ꯇꯧꯔꯤꯕ꯭ꯔꯥ ꯀꯔꯤꯅꯣ ꯈꯪꯗꯦ꯫ ꯂꯨꯁꯤꯌꯥꯁꯨ ꯆꯞ ꯃꯥꯟꯅꯩ, ꯑꯗꯨꯈꯛꯅꯤ ꯍꯪꯕ ꯋꯥꯍꯪꯒꯤ ꯄꯥꯎꯈꯨꯝ ꯄꯤꯔꯤꯁꯦ꯫ ꯑꯗꯨꯕꯨ ꯃꯔꯛ ꯃꯔꯛꯇ ꯔꯥꯍꯨꯜꯒꯤ ꯃꯨꯠ ꯌꯦꯡꯉꯒ ꯂꯨꯁꯤꯌꯥꯅ ꯈꯔꯗꯤ ꯈꯪꯉꯤ꯫ ꯑꯗꯨꯕꯨ ꯄꯥꯛꯅꯗꯤ ꯍꯪꯗꯦ꯫ ꯂꯨꯁꯤꯌꯥꯅ, "ꯇꯨꯝꯃꯒꯦ꯫ ꯏꯁꯩ ꯂꯩꯇ꯭ꯔꯣ?" "ꯂꯩꯇꯦ ꯍꯥꯏꯔꯤꯗꯨꯗꯤ꯫" "Good night." "ꯍꯣꯏ, ꯒꯨꯗ ꯅꯥꯏꯠ꯫" ꯃꯊꯪꯒꯤ ꯅꯨꯃꯤꯠꯅꯤ꯫ ꯆꯠꯇ꯭ꯔꯄꯇꯤ ꯁꯤꯕꯥꯖꯤ ꯃꯍꯥꯔꯥꯖ ꯏꯟꯇꯔꯅꯦꯁꯅꯦꯜ ꯑꯦꯌꯔꯄꯣꯔꯠꯅꯤ꯫ ꯅꯨꯡꯊꯤꯜ ꯄꯨꯡ 5ꯒꯤ ꯐ꯭ꯂꯥꯏꯠꯇ ꯄꯥꯏꯔꯒ ꯗꯦꯜꯂꯤ ꯑꯦꯌꯔꯄꯣꯔꯠꯇ ꯂꯦꯑꯣꯚꯔ ꯋꯥꯟ ꯅꯥꯏꯠ ꯇꯧꯗꯣꯏꯅꯤ꯫ ꯇꯤꯀꯦꯠ ꯃꯨꯟꯅ ꯌꯦꯡꯍꯧꯗꯕꯒꯤ ꯇꯤꯀꯦꯠ ꯀꯛꯄ ꯁꯣꯏꯈꯤꯕꯅꯤ꯫ ꯂꯣꯏꯅꯃꯛ ꯂꯨꯁꯤꯌꯥꯗ ꯉꯥꯡꯕꯤꯔꯕꯅꯤ, ꯄꯨꯔꯅꯤ, ꯇꯣꯟꯁꯨ ꯌꯥꯎꯅ꯫ ꯂꯨꯁꯤꯌꯥꯒꯤ ꯕꯕꯥ ꯈꯛꯅꯤ ꯉꯥꯡꯗꯕ ꯍꯥꯏꯕꯕꯨ꯫ ꯏꯆꯥ ꯆꯧꯕꯤꯅ ꯋꯥꯔꯗꯤ ꯑꯦꯌꯔꯄꯣꯔꯠ ꯂꯣꯟꯁꯇ ꯂꯩꯒꯦ ꯂꯩꯊꯣꯛꯎ ꯍꯥꯏꯔꯛꯏ꯫ ꯂꯨꯁꯤꯌꯥꯁꯨ ꯃꯑꯣꯡ ꯌꯦꯡꯒꯦ ꯍꯥꯏꯈꯤꯕꯅꯤ꯫ ꯂꯨꯁꯤꯌꯥꯗ ꯃꯦꯁꯦꯖ ꯑꯃ ꯂꯥꯛꯑꯝꯃꯤ, ꯔꯥꯍꯨꯜꯒꯤꯅꯤ꯫ ꯀꯔꯤ ꯋꯥꯈꯜꯕꯨ ꯈꯜꯂꯨꯕꯅꯣ? ꯅꯨꯃꯤꯠ ꯆꯨꯞꯄ ꯑꯃ ꯂꯨꯁꯤꯌꯥ ꯀꯔꯤꯒꯨꯝꯕ ꯋꯥꯍꯩ ꯑꯃꯠꯇ ꯍꯥꯏꯈꯤꯕ ꯅꯠꯇꯦ꯫ ꯑꯗꯨꯕꯨ ꯐ꯭ꯂꯥꯏꯠ ꯇꯥꯏꯃꯤꯡ ꯌꯧꯔꯛꯄꯒ ꯃꯦꯁꯦꯖꯇꯨ ꯊꯥꯔꯛꯏ꯫ "ꯐ꯭ꯂꯥꯏꯠ ꯇꯣꯡꯉꯕꯣ? ꯐꯖꯅ ꯂꯥꯛꯑꯣ꯫" "ꯍꯣꯏ, ꯑꯩ ꯕꯣꯔꯗꯤꯡ ꯄꯥꯁ ꯂꯧꯈꯤꯒꯦ, ꯑꯗꯨꯒ ꯍꯥꯏꯔꯛꯀꯦ꯫" "ꯍꯣꯏ꯫" ꯂꯨꯁꯤꯌꯥ ꯕꯣꯔꯗꯤꯡ ꯄꯥꯁ ꯂꯧꯕ ꯂꯣꯏꯔꯦ꯫ ꯁꯦꯀ꯭ꯌꯨꯔꯤꯇꯤ ꯆꯦꯛ ꯇꯧꯕ ꯂꯣꯏꯔꯕ ꯃꯇꯨꯡꯗ ꯉꯥꯏꯍꯥꯛ ꯆꯦꯌꯔ ꯃꯌꯥꯝꯗꯨꯒꯤ ꯃꯔꯛꯇ ꯈ꯭ꯋꯥꯏꯗꯒꯤ ꯀꯥꯆꯤꯟ ꯊꯪꯕ ꯃꯤꯁꯨ ꯂꯠꯅ ꯐꯝꯕ ꯖꯒꯥꯗꯨꯗ ꯆꯪꯉꯒ ꯐꯝꯃꯤ꯫ ꯑꯗꯨꯒ ꯔꯥꯍꯨꯜꯗ ꯃꯦꯁꯦꯖ ꯊꯥꯖꯤꯜꯂꯤ꯫ "ꯂꯣꯏꯔꯦ꯫" ꯁꯦꯀꯦꯟ ꯐꯥꯗꯦ, ꯃꯦꯁꯦꯖꯇꯣ ꯍꯜꯂꯛꯏ꯫ "ꯐꯔꯦ, ꯐꯔꯦ꯫ ꯅꯪꯒꯤ ꯇꯤꯀꯦꯠꯁꯤꯕꯨ ꯃꯅꯤꯄꯨꯔꯗ ꯄꯨꯡ ꯀꯌꯥ ꯌꯧꯔꯛꯇꯣꯏꯅꯣ? ꯗꯥꯏꯔꯦꯛꯂꯣ?" "ꯅꯠꯇꯦ, ꯍꯌꯦꯡ ꯌꯧꯔꯛꯇꯣꯏꯅꯦ꯫ ꯗꯦꯜꯂꯤꯗ ꯂꯦꯑꯣꯚꯔ ꯋꯥꯟ ꯅꯥꯏꯠ ꯇꯧꯗꯣꯏꯅꯦ꯫" "ꯑꯦ, ꯑꯗꯨꯗꯤ ꯋꯥꯔꯣꯏꯗ꯭ꯔꯣ?" "ꯈꯔ ꯋꯥꯔꯅꯤ꯫ ꯑꯩꯗꯣ ꯇꯤꯀꯦꯠ ꯀꯛꯄꯗ ꯁꯣꯏꯈ꯭ꯔꯕ, ꯌꯦꯡꯍꯧꯗ꯭ꯔꯦ꯫" "ꯅꯃꯤꯠꯇꯣ ꯌꯥꯝ ꯊꯛꯑꯦ, ꯑꯗꯨꯒꯤꯅꯦ꯫" ꯂꯨꯁꯤꯌꯥ ꯈꯔ ꯑꯣꯏꯅꯔꯞ ꯇꯧꯅ ꯍꯥꯏꯖꯔꯛꯏ꯫ "ꯅꯣꯏ ꯃꯌꯥꯝꯒꯤ ꯉꯥꯡꯐꯝꯂꯣ ꯑꯩꯁꯦ? ꯑꯩꯁꯨ ꯋꯥꯅꯤꯡꯄꯣꯠꯇꯤ, ꯇꯤꯀꯦꯠ ꯑꯍꯣꯡꯕ ꯊꯤꯕꯤꯕ꯫ ꯄꯩꯁꯥꯗꯣ ꯌꯥꯝ ꯆꯠꯂꯅꯤꯅ, ꯑꯗꯨꯒꯤꯅꯤ꯫" ꯔꯥꯍꯨꯜꯁꯨ ꯉꯁꯤꯗꯤ ꯀꯔꯤꯕꯨ ꯐꯥꯎꯔꯕꯅꯣ ꯈꯪꯗꯦ꯫ ꯅꯨꯡꯉꯥꯏꯇꯕꯒꯤ ꯃꯃꯤ ꯑꯃ ꯇꯥꯔꯒ ꯂꯨꯁꯤꯌꯥꯗꯗꯤ ꯎꯠꯂꯛꯇꯦ꯫ ꯑꯗꯨꯒ, "ꯌꯥꯔꯦ, ꯍꯣꯔꯦꯟ ꯗꯦꯜꯂꯤ ꯌꯧꯔꯒ ꯍꯥꯏꯔꯛꯑꯣ꯫" ꯂꯨꯁꯤꯌꯥꯗꯤ ꯌꯥꯝꯅ ꯉꯛꯈ꯭ꯔꯦ꯫ ꯑꯍꯥꯟꯕꯅꯤ ꯔꯥꯍꯨꯜꯅ ꯁꯨꯃꯥꯏꯅ ꯃꯉꯣꯟꯗ ꯍꯥꯏꯕꯁꯦ꯫ ꯃꯣꯃꯣꯟ ꯅꯣꯛꯆꯩ, ꯑꯗꯨꯒ ꯍꯥꯏꯔꯛꯏ, "ꯍꯣꯏ, ꯑꯩ ꯐ꯭ꯂꯥꯏꯠ ꯕꯣꯔꯗꯤꯡ ꯇꯧꯗꯧꯔꯤ, ꯍꯣꯔꯦꯟ ꯗꯦꯜꯂꯤ ꯌꯧꯔꯒ ꯊꯥꯔꯛꯑꯒꯦ꯫ ꯍꯣꯏ꯫" ꯔꯥꯍꯨꯜ, ꯅꯨꯄꯤ ꯍꯥꯏꯕꯁꯤ ꯇꯁꯦꯡꯅ ꯈꯤꯕꯅꯤ, ꯑꯗꯨꯅ ꯉꯁꯤꯁꯨ ꯃꯥ ꯅꯨꯄꯤ ꯑꯃꯠꯇ ꯀꯣꯏꯗꯅ ꯍꯧꯖꯤꯛꯁꯨ ꯂꯩꯔꯤ꯫ ꯍꯣꯏ, ꯅꯨꯄꯤ ꯃꯌꯥꯝꯅ ꯊꯥꯔꯛꯄ ꯃꯦꯁꯦꯖ ꯍꯜꯂꯤ, ꯌꯥꯝꯅ ꯆꯝꯅ, ꯍꯟꯗꯕꯁꯨ ꯌꯥꯎꯏ꯫ ꯁꯤꯕꯨ ꯅꯨꯄꯤꯗ ꯆꯣꯞꯄ ꯇꯥꯍꯜꯂꯁꯤꯔꯥ? ꯃꯔꯝꯗꯤ ꯃꯥꯗꯤ ꯃꯤꯌꯥꯝꯒꯤ ꯁꯦꯕꯥ ꯇꯧꯔꯤꯕ, ꯃꯤꯌꯥꯝꯅꯁꯨ ꯑꯗꯨꯛꯀꯤ ꯃꯇꯤꯛ ꯄꯥꯝꯅꯔꯤꯕ, ꯂꯩꯁꯥꯕꯤ ꯃꯆꯥ ꯃꯌꯥꯝꯅꯁꯨ ꯉꯥꯎꯅꯔꯤꯕ꯫ ꯃꯥꯒꯤ ꯍꯩꯊꯣꯏ ꯁꯤꯡꯊꯣꯏꯕꯁꯤꯕꯨ ꯅꯨꯄꯥ ꯃꯆꯥ ꯏꯟꯈꯠꯂꯛꯄ ꯃꯌꯥꯝꯅ ꯄꯥꯝꯅꯗꯨꯅ ꯑꯣꯖꯥ ꯑꯣꯏꯕꯤꯌꯨꯅ ꯂꯥꯛꯅꯔꯤ꯫ ꯃꯤꯑꯣꯏ ꯑꯃꯗ ꯃꯤꯌꯥꯝꯅ ꯄꯥꯝꯅꯕ ꯍꯥꯏꯕꯁꯦ ꯃꯤꯌꯥꯝꯅ ꯌꯥꯅꯕ ꯆꯠꯄ ꯇꯥꯕꯅꯤ꯫ ꯑꯗꯨꯕꯨ ꯔꯥꯍꯨꯜ ꯇꯁꯦꯡꯅ ꯅꯨꯄꯤ ꯑꯃꯠꯇꯗ ꯃꯥꯅ ꯑꯣꯟꯁꯤꯟꯗꯦ꯫ ꯃꯥꯕꯨ ꯄꯥꯝꯖꯕ, ꯉꯥꯎꯖꯕꯅ ꯅꯝꯕꯔ ꯄꯤꯌꯨ ꯍꯥꯏꯔꯀꯥꯟꯗ ꯃꯃꯥꯒꯤ ꯅꯝꯕꯔ ꯈꯔ ꯄꯤ꯫ ꯇꯉꯥꯏ ꯐꯗ꯭ꯔꯕ ꯀꯥꯟ, ꯆꯦꯟꯕ ꯌꯥꯗ꯭ꯔꯕ ꯀꯥꯟꯗꯈꯛ ꯃꯥꯒꯤ ꯅꯝꯕꯔꯅꯤ ꯄꯤꯔꯤꯁꯤ꯫ ꯑꯗꯨꯁꯨ ꯋꯥꯆꯦꯞ ꯅꯝꯕꯔ ꯁꯤ ꯃꯉꯥꯏꯔꯦ꯫ ꯃꯤꯑꯣꯏꯕꯒꯤ ꯄꯨꯟꯁꯤ ꯀꯜꯂꯛꯄ ꯌꯥꯝꯃꯦ ꯍꯥꯏꯕꯗꯨꯅꯤ꯫ ꯃꯤꯗꯨꯕꯨ ꯐꯅ ꯅꯨꯡꯁꯤꯅ ꯂꯣꯏꯅꯕꯤꯔꯒꯅ ꯐꯩ ꯍꯥꯏꯕ, ꯃꯣꯏꯅ ꯍꯥꯏꯕ ꯌꯥꯗ꯭ꯔꯒꯅ ꯐꯠꯇꯦ ꯍꯥꯏꯕ, ꯀꯅꯥꯒꯨꯝꯕ ꯈꯔꯅ ꯀꯜꯂꯛꯅꯗꯅ ꯐꯠꯇꯅ ꯍꯥꯏꯕꯤꯕꯁꯨ ꯌꯥꯎꯔꯤꯕꯅꯤ꯫ ꯔꯥꯍꯨꯜ ꯅꯨꯄꯤꯗ ꯆꯒꯠ ꯆꯒꯠ ꯇꯧꯏ ꯍꯥꯏꯕ ꯋꯥꯐꯝꯁꯦ ꯀꯜꯂꯛꯄ ꯑꯃꯅ ꯁꯟꯗꯣꯛꯄꯗꯒꯤ ꯃꯊꯪ ꯃꯊꯪ ꯍꯥꯏꯗꯨꯅꯤ꯫ ꯑꯗꯨꯅ ꯉꯁꯤꯗꯤ ꯂꯨꯁꯤꯌꯥꯒꯤ ꯅꯥꯀꯣꯡ ꯌꯧꯕꯅꯤ꯫ ꯑꯗꯨꯕꯨ ꯂꯨꯁꯤꯌꯥꯗꯤ ꯃꯋꯥ ꯂꯧꯕꯤꯕ ꯅꯠꯇꯦ꯫ ꯃꯥꯗꯤ ꯒ꯭ꯌꯥꯟ ꯇꯥꯕꯤꯅꯤ, ꯇꯝꯖꯅꯤꯡꯉꯥꯏ ꯑꯣꯏꯕꯤꯅꯤ꯫ ꯃꯥꯗꯤ ꯂꯣꯏꯅ ꯈꯪꯉꯤ꯫ ꯗꯦꯜꯂꯤ ꯑꯦꯌꯔꯄꯣꯔꯠꯇꯅꯤ꯫ ꯂꯨꯁꯤꯌꯥ ꯐ꯭ꯂꯥꯏꯠꯇꯒꯤ ꯀꯨꯝꯃꯛꯄꯒ ꯃꯦꯁꯦꯖ ꯑꯃ ꯊꯥꯏ꯫ "ꯗꯥ ꯔꯥꯍꯨꯜ, ꯑꯩ ꯌꯧꯔꯦ꯫" ꯔꯥꯍꯨꯜ ꯃꯦꯁꯦꯖꯇꯨ ꯇꯟꯖꯥ ꯆꯥꯗꯕꯒꯤꯔ ꯈꯪꯗꯦ, ꯍꯜꯂꯛꯇꯦ꯫ ꯂꯨꯁꯤꯌꯥꯁꯨ ꯑꯦꯛꯖꯤꯠꯂꯣꯝꯗ ꯊꯣꯛꯂꯛꯏ, ꯃꯄꯥꯟꯗ ꯂꯩꯅꯤꯡꯕꯒꯤ꯫ ꯂꯨꯁꯤꯌꯥ ꯑꯦꯌꯥꯔꯄꯣꯔꯠ ꯃꯄꯥꯟꯗꯨ ꯉꯥꯏꯍꯥꯛ ꯀꯣꯏꯅ ꯆꯠꯄꯗ ꯔꯦꯗ ꯔꯣꯁ ꯕꯨꯀꯦ ꯐꯖꯕ ꯃꯌꯥꯝ ꯑꯃ ꯌꯣꯟ ꯂꯩꯔꯝꯃꯤ꯫ ꯉꯍꯥꯟꯈꯩꯗꯤ ꯑꯁꯨꯝꯅ ꯇꯧꯗꯕꯅꯤ, ꯑꯗꯨꯕꯨ ꯉꯁꯤ ꯇꯧꯔꯝꯕꯁꯤꯗ ꯀꯔꯤꯅꯣ ꯍꯥꯏꯅ ꯈꯜꯂꯤ꯫ ꯑꯗꯨꯕꯨ 13 ꯐꯦꯕ꯭ꯔꯨꯋꯥꯔꯤ ꯑꯣꯏꯔꯝꯅꯤ꯫ ꯅꯣꯡ ꯍꯦꯛ ꯉꯥꯟꯕꯗꯒꯤꯗꯤ 14 ꯐꯦꯕ꯭ꯔꯨꯋꯥꯔꯤ ꯚꯦꯂꯦꯟꯇꯥꯏꯟ ꯑꯣꯏꯒꯗꯧꯔꯤꯕꯅꯤ ꯈꯜꯂꯛꯏ꯫ ꯔꯣꯁ ꯕꯨꯀꯦ ꯌꯣꯜꯂꯤꯕ ꯃꯐꯝꯗꯨꯗ ꯆꯪꯁꯤꯜꯂꯛꯏ, ꯑꯗꯨꯒ ꯂꯨꯁꯤꯌꯥꯅ ꯈ꯭ꯋꯥꯏꯗꯒꯤ ꯐꯖꯕ ꯕꯨꯀꯦ ꯑꯃ ꯂꯧꯈꯠꯂꯤ꯫ ꯑꯗꯨꯒ ꯂꯨꯁꯤꯌꯥꯅ, "ꯍꯥꯃꯁꯤꯠ꯫" ꯅꯨꯄꯥꯗꯨꯅ ꯑꯃꯨꯛ 1500ꯅꯤ ꯍꯥꯏꯔꯛꯑꯝꯃꯤ꯫ ꯕꯨꯀꯦꯗꯨ ꯎꯕꯗ ꯌꯥꯝꯅꯗꯤ ꯄꯥꯝꯖꯔꯨꯔꯦ, ꯑꯗꯨꯕꯨ ꯂꯩꯔꯒ ꯀꯅꯥꯗ ꯄꯤꯗꯣꯏꯅꯣ ꯍꯥꯏꯅ ꯋꯥꯈꯜꯗ ꯈꯜꯂꯤ꯫ "ꯑꯩ ꯑꯣꯏꯊꯣꯛꯀꯦ, ꯄꯤꯔꯛꯄ ꯁꯥꯔꯒ ꯁ꯭ꯇꯦꯇꯁ ꯍꯦꯛ ꯊꯝꯕ ꯍꯥꯏꯗꯨꯅꯤ" ꯈꯜꯂꯒ ꯔꯦꯗ ꯔꯣꯁ ꯕꯨꯀꯦ ꯐꯖꯕꯗꯨ ꯂꯩꯔꯒ ꯑꯦꯌꯥꯔꯄꯣꯔꯠ ꯇꯝꯅ ꯆꯪꯉꯛꯏ꯫ ꯇꯥꯟꯖꯥꯗꯨꯗ ꯀꯣꯜ ꯑꯃ ꯂꯥꯛꯏ꯫ ꯐꯣꯟꯗꯨ ꯃꯈꯨꯠꯅ ꯄꯥꯏꯔꯤꯕꯅꯤ, ꯂꯥꯛꯏꯕꯗꯨ ꯁ꯭ꯀ꯭ꯔꯤꯟꯗ ꯑꯗꯨꯝ ꯆꯣꯡꯊꯣꯛꯏ꯫ ꯗꯥ ꯔꯥꯍꯨꯜ ꯑꯥꯔ.ꯀꯦ. ꯁꯀꯥꯛꯁꯅ꯫ ꯂꯨꯁꯤꯌꯥꯅ, "ꯍꯜꯂꯣ꯫" ꯔꯥꯍꯨꯜꯅ, "ꯑꯩ ꯊꯕꯛ ꯑꯃ ꯇꯧꯔꯨꯗꯅ ꯎꯍꯧꯗ꯭ꯔꯦ꯫ ꯅꯣꯏ ꯗꯥ ꯁ꯭ꯇꯦꯂꯣꯟ ꯍꯣꯏꯁꯨ ꯂꯥꯛꯄ?" "ꯍꯣꯏ, ꯀꯥꯏꯗꯦ꯫ ꯆꯠꯈ꯭ꯔꯕꯣ?" "ꯍꯣꯏ, ꯍꯧꯖꯤꯛꯄꯨꯗꯤ ꯆꯠꯈ꯭ꯔꯦ꯫ ꯀꯩ ꯀꯩ ꯆꯥꯔꯒꯦ? ꯀꯩ ꯀꯩꯅꯣ ꯈꯔ ꯆꯥꯁꯜꯂꯣ꯫ ꯋꯦꯗꯔꯁꯤꯅꯔ ꯈꯪꯗꯦ, ꯌꯥꯝ ꯏꯪꯉꯦ, ꯀꯩꯝ ꯆꯥꯅꯤꯡꯗꯦ꯫ ꯗ꯭ꯔꯦꯁ ꯑꯊꯥꯕ ꯁꯦꯠꯂꯛꯇ꯭ꯔꯣ?" ꯂꯨꯁꯤꯌꯥꯅ, "ꯁꯦꯠꯂꯛꯑꯦ꯫" ꯂꯨꯁꯤꯌꯥ ꯗ꯭ꯔꯦꯁ ꯌꯥꯝꯅ ꯊꯥꯕꯃꯛꯇꯤ ꯅꯠꯇꯦ, ꯗ꯭ꯔꯦꯁꯦꯁ ꯋꯨꯂꯟꯒꯤ ꯈꯨꯕꯣꯝ ꯌꯧꯕꯤ ꯑꯃꯒ ꯅꯥꯏꯀꯤ ꯁ꯭ꯅꯤꯀꯔ ꯑꯃꯒ ꯁꯦꯠꯆꯔꯛꯄꯅꯤ꯫ ꯔꯥꯍꯨꯜ ꯀꯣꯜꯗꯨ ꯐꯠ ꯀꯛꯊꯠꯂꯒ ꯚꯤꯗꯤꯑꯣ ꯀꯣꯂꯤꯡꯗ ꯁꯠ ꯑꯣꯜꯂꯤ꯫ ꯉꯥꯏꯍꯥꯛ ꯂꯩꯕꯒ "ꯀꯗꯥꯏꯅꯣ ꯅꯪꯒꯤ ꯗ꯭ꯔꯦꯁꯇꯣ ꯌꯦꯡꯒꯦ" ꯍꯥꯏꯔꯛꯏ꯫ ꯂꯨꯁꯤꯌꯥꯁꯨ "ꯎꯝ" ꯍꯥꯏꯅ ꯈꯨꯝꯃꯤ꯫ ꯔꯥꯍꯨꯜꯅ, "ꯃꯥꯡ ꯅꯠꯇꯦ, ꯕꯦꯛ ꯀꯦꯃꯦꯔꯥꯗꯣ ꯀꯥꯞꯄꯨ ꯍꯥꯏꯕꯅꯤ꯫" ꯂꯨꯁꯤꯌꯥꯁꯨ ꯀꯥꯞꯇꯨꯅ ꯌꯦꯡꯍꯜꯂꯦ꯫ ꯔꯥꯍꯨꯜꯅ, ꯅꯪ ꯅꯁꯥꯅ ꯇ꯭ꯔꯦꯚꯦꯜ ꯃꯌꯥꯝ ꯇꯧꯔꯛꯑꯕ ꯅꯠꯇ꯭ꯔꯣ? ꯑꯗꯨ ꯀꯅꯥꯅ ꯁꯦꯠꯂꯨ ꯍꯥꯏꯒꯦ? ꯅꯪꯕꯨ ꯁꯦꯂꯦꯕ꯭ꯔꯤꯇꯤꯔꯣ? ꯀꯅꯥꯅ ꯅꯉꯣꯟꯗ ꯌꯦꯡꯗꯣꯏ ꯂꯩꯒꯦ ꯍꯥ? ꯏꯪꯉꯨ꯫ ꯆꯣꯠꯂꯤꯁꯤꯗꯤ ꯈꯤꯇꯪꯈꯛꯅꯤ, ꯐꯤꯁꯨ ꯌꯥꯎꯔꯤꯁꯤꯗꯤ꯫ ꯐꯤꯒ ꯏꯟꯕ ꯌꯥꯔꯣꯏ, ꯑꯗꯨꯝ ꯏꯪꯉꯨ꯫ ꯑꯁ, ꯑꯉꯥꯡ ꯃꯆꯥꯏ ꯇꯥꯏꯞꯇ꯫ ꯌꯥꯅꯤꯕ, ꯌꯥꯝꯅ ꯏꯪꯕ ꯅꯠꯇꯦ꯫ ꯑꯍꯤꯡꯐꯥꯎꯅꯦ ꯅꯪ ꯈꯥꯡꯗꯣꯏꯗꯣ꯫ ꯐꯤꯒ ꯏꯟꯕ ꯌꯥꯔꯣꯏ, ꯁꯦꯂꯦꯕ꯭ꯔꯤꯇꯤ ꯁꯥꯔꯕꯅꯤꯅ ꯁꯦꯂꯦꯕ꯭ꯔꯤꯇꯤ ꯁꯥꯎ ꯅꯪ ꯑꯗꯨꯅ꯫ ꯑꯦ, ꯑꯗꯨꯒꯤ ꯅꯠꯇꯤꯌꯦ, ꯏꯪꯉꯣꯏꯗ꯭ꯔꯅ ꯇꯧꯕꯅꯤ꯫ ꯑꯩ ꯂꯤꯠꯂꯤꯁꯦ ꯑꯗꯨꯝꯗꯤ ꯂꯨꯝꯕꯅꯤ꯫ ꯇꯥꯅꯤꯡꯗꯦꯀꯣ, ꯅꯪ ꯑꯃ ꯄꯥꯎꯈꯨꯝ ꯄꯤꯗꯨꯒꯤꯗ ꯇꯧꯔꯗꯅ ꯅꯆꯤꯟꯗꯣ ꯈꯨꯝꯃꯛꯀꯅꯨ꯫ ꯑꯗꯨꯅ ꯐꯤ ꯏꯟꯕꯁꯨ ꯌꯥꯔꯣꯏ, ꯑꯗꯨꯃꯥꯏ ꯍꯣꯔꯦꯟ ꯐꯥꯎ ꯑꯗꯨꯝ ꯂꯩꯌꯨ ꯅꯪ꯫ ꯂꯨꯁꯤꯌꯥ ꯀꯦꯃꯦꯔꯥꯗꯣ ꯐ꯭ꯔꯟꯠꯇ ꯑꯃꯨꯛ ꯑꯣꯟꯁꯤꯜꯂꯒ ꯋꯥꯔꯤꯗꯣ ꯁꯥꯟꯅꯩ꯫ ꯔꯥꯍꯨꯜꯅ, "ꯑꯣ, ꯀꯩꯝ ꯂꯩꯔꯛꯇ꯭ꯔꯤꯗꯨꯅ ꯀꯩꯒꯤ? ꯗ꯭ꯔꯦꯁꯅ ꯁꯦꯂꯦꯕ꯭ꯔꯤꯇꯤ ꯁꯥꯔ ꯁꯦꯠꯂꯛꯑꯒ?" "ꯑꯁ, ꯑꯩꯁꯨ ꯂꯨꯝꯅꯤꯅ ꯈꯜꯂꯒ ꯇꯧꯕꯅꯦ, ꯀꯥꯏꯗꯒꯤ ꯁꯦꯂꯦꯕ꯭ꯔꯤꯇꯤꯅꯣ?" "ꯑꯗꯨꯕꯨ ꯀꯅꯥꯅ ꯂꯨꯝꯅꯕ ꯁꯦꯠꯅꯒꯦ? ꯍꯥ? ꯁꯦꯂꯦꯕ꯭ꯔꯤꯇꯤ ꯁꯥꯔꯤ ꯅꯠꯇ꯭ꯔꯣ? ꯐꯤꯒ ꯏꯟꯕ ꯌꯥꯔꯣꯏ ꯅꯪ꯫ ꯀꯣꯜ ꯑꯣꯏꯅ ꯇꯧꯔꯛꯀꯦ, ꯃꯤꯅꯤꯠ 10ꯃꯨꯛ ꯂꯩꯔꯒ꯫ ꯃꯐꯝꯗꯨꯗꯒꯤ ꯈꯣꯡꯐꯝ ꯑꯃꯐꯥꯎ ꯂꯦꯡꯉꯝꯕ ꯌꯥꯔꯣꯏ꯫ ꯈꯪꯉꯦꯀꯣ? ꯑꯩ ꯊꯝꯃꯦ꯫" ꯂꯨꯁꯤꯌꯥꯅ ꯌꯥꯝꯅ ꯏꯪꯉꯦ ꯍꯥꯏꯕꯗꯨꯅ ꯍꯦꯟꯅ ꯃꯉꯣꯟꯗ ꯅꯨꯡꯉꯥꯏꯖꯔꯝꯗꯦ꯫ ꯃꯥꯒꯤ ꯐꯣꯟꯗꯣ ꯂꯧꯊꯣꯛꯑꯒ ꯂꯣꯟꯆ, ꯃꯤꯜ, ꯋꯥꯏꯐꯥꯏ ꯕꯨꯛ ꯇꯧꯕꯤꯔꯝꯃꯤ꯫ ꯑꯗꯨꯕꯨ ꯂꯨꯁꯤꯌꯥꯗꯗꯤ ꯍꯥꯏꯗꯣꯛꯇꯦ꯫ ꯇꯥꯏꯃꯤꯡ ꯂꯣꯏꯅ ꯍꯣꯠꯇꯣꯛꯑꯕ ꯃꯇꯨꯡꯗ 10 ꯑꯋꯥꯔꯁꯃꯨꯛꯇꯤ ꯑꯣꯏꯗꯣꯏꯅꯤ ꯂꯨꯁꯤꯌꯥꯒꯤ ꯐ꯭ꯂꯥꯏꯠ ꯇꯥꯏꯃꯤꯡꯗꯨꯒꯗꯤ꯫ ꯑꯗꯨ ꯆꯞ ꯆꯥꯅ ꯇꯧꯕꯤꯔꯝꯃꯤ꯫ ꯕꯨꯀꯤꯡꯒꯤ ꯐꯣꯟ ꯅꯝꯕꯔꯁꯤꯡꯗꯨ ꯂꯨꯁꯤꯌꯥꯒꯤ ꯑꯣꯏꯅ ꯂꯣꯏꯅ ꯍꯥꯞꯄꯤ꯫ ꯄꯦꯃꯦꯟꯇꯪꯗꯤ ꯃꯉꯣꯟꯗꯒꯤ ꯄꯤꯈꯤꯕꯅꯤ꯫ ꯂꯨꯁꯤꯌꯥꯗ ꯃꯦꯁꯦꯖ ꯑꯃ ꯂꯥꯛꯄꯗꯨ ꯐꯣꯟꯗꯣ ꯍꯥꯡꯇꯣꯛꯑꯒ ꯌꯦꯡꯉꯤ꯫ ꯀꯟꯐꯥꯔꯝ ꯕꯨꯀꯤꯡ ꯐꯣꯔ ꯂꯣꯟꯆꯀꯤꯅꯤ꯫ ꯂꯨꯁꯤꯌꯥ ꯉꯥꯏꯍꯥꯛ ꯉꯛꯄ ꯐꯥꯎꯏ, ꯃꯃꯤꯠꯀꯥꯗꯣ ꯂꯧꯊꯣꯛꯑꯒ ꯐꯣꯟꯗꯨꯗ ꯌꯦꯡꯉꯤ꯫ ꯑꯗꯨꯒ ꯇꯥꯟꯖꯥꯗꯨꯗ ꯚꯤꯗꯤꯑꯣ ꯀꯣꯂꯤꯡ ꯑꯃꯨꯛ ꯂꯥꯛꯏ, ꯔꯥꯍꯨꯜꯒꯤꯅꯤ꯫ ꯔꯥꯍꯨꯜ ꯊꯃꯣꯏꯗ ꯀꯔꯤꯅꯣ ꯈꯪꯗꯕ ꯑꯃꯗꯤ ꯐꯥꯎꯏ꯫ ꯃꯥꯅ ꯂꯦꯡꯉꯝꯕ ꯌꯥꯔꯣꯏ ꯍꯥꯏꯕꯗꯨꯃꯛꯅꯤ ꯂꯨꯁꯤꯌꯥꯅ ꯇꯧꯔꯤꯕ꯫ ꯃꯐꯝꯗꯨꯗꯒꯤ ꯈꯣꯡꯐꯝ ꯑꯃ ꯐꯥꯎ ꯍꯣꯡꯉꯝꯗꯦ꯫ ꯔꯥꯍꯨꯜꯅ ꯀꯩꯝꯇ ꯍꯥꯏꯗꯣꯛꯇꯦ ꯃꯥꯅ ꯕꯨꯛ ꯇꯧꯏ ꯍꯥꯏꯕꯒꯤ ꯃꯔꯝꯗ꯫ ꯆꯥꯡꯌꯦꯡꯅꯤ ꯇꯧꯔꯤꯕ ꯃꯥꯒꯤꯗꯣ꯫ ꯂꯨꯁꯤꯌꯥꯅ ꯑꯣꯏꯅ ꯇꯞꯅ ꯍꯥꯏꯔꯛꯏ, "ꯀꯅꯥꯅꯣ ꯈꯪꯗꯦ, ꯂꯣꯟꯆ ꯕꯨꯛ ꯇꯧꯔꯛꯑꯦ꯫ ꯀꯟꯐꯥꯔꯝ ꯃꯦꯁꯦꯖ ꯂꯥꯛꯑꯦ꯫ "ꯑꯣ, ꯅꯪꯒꯤ ꯅꯨꯄꯥ ꯃꯌꯥꯝꯗꯨꯒꯤ ꯃꯔꯛꯇꯒꯤ ꯑꯃꯅ ꯑꯣꯏꯔꯝꯅꯤ꯫ ꯆꯠꯂꯣ, ꯂꯣꯟꯁ ꯑꯣꯔꯗꯔ ꯂꯥꯛꯑꯗꯤ ꯄꯣꯊꯥꯔꯨꯔꯣ꯫" ꯂꯨꯁꯤꯌꯥ ꯉꯁꯤꯗꯤ ꯔꯥꯍꯨꯜꯗ ꯁꯥꯎꯅꯤꯡꯂꯨꯔ ꯃꯥꯜꯂꯦ꯫ ꯑꯃꯨꯛꯇ ꯂꯨꯁꯤꯌꯥꯅ ꯁꯥꯎꯕ ꯎꯠꯂꯛꯇ꯭ꯔꯤ ꯔꯥꯍꯨꯜꯒꯤ ꯃꯥꯡꯗ꯫ ꯉꯁꯤꯗꯤ ꯁꯥꯎꯔꯞ ꯇꯧꯅ ꯍꯥꯏꯔꯛꯏ꯫ "ꯍꯥꯏꯕ ꯌꯥꯔꯦꯅ ꯄꯪꯍꯥꯏ ꯍꯥꯏꯕꯗꯣ ꯍꯥꯏꯔꯛꯀꯅꯨ ꯗꯥ ꯔꯥꯍꯨꯜ꯫ ꯑꯩꯁꯨ ꯇꯥꯕ ꯌꯥꯕꯗꯤ ꯇꯥꯕꯅꯦ, ꯅꯨꯄꯥ ꯀꯣꯏꯗꯦ ꯈꯪꯅ ꯈꯪꯅ꯫ ꯍꯣꯏ, ꯀꯣꯏꯔꯅꯤ, ꯊꯤꯔꯤ ꯀꯣꯏꯒꯦꯅ꯫ ꯌꯥꯔꯦ, ꯃꯊꯣꯡ ꯃꯔꯝ ꯈꯪꯗꯕ ꯃꯤꯅ ꯂꯣꯟꯁ ꯕꯨꯛ ꯇꯧꯔꯛꯑꯒ ꯑꯩꯅ ꯂꯣꯟꯁ ꯆꯪꯒꯗꯕ ꯅꯠꯇꯦ꯫ ꯄꯨꯔꯅꯤꯅ ꯇꯧꯕ ꯑꯣꯏꯔꯗꯤ ꯐꯣꯟ ꯇꯧꯔꯛꯑꯅꯤ, ꯃꯥꯁꯨ ꯃꯥꯟꯗꯦ꯫ ꯇꯧꯔꯤꯕ ꯃꯤꯗꯣ ꯃꯁꯛ ꯈꯪꯗ꯭ꯔꯤ ꯐꯥꯎꯕ ꯆꯪꯉꯣꯏ꯫ ꯍꯣꯏ, ꯊꯤꯌꯨ ꯀꯩꯅꯣ꯫ ꯂꯣꯟꯁ ꯕꯨꯛ ꯇꯧꯔꯛꯏꯕ ꯃꯤꯗꯣ ꯅꯪ ꯋꯥꯍꯟꯅꯤꯡꯗꯗꯅ ꯇꯧꯖꯔꯛꯏꯅꯦ꯫ ꯉꯥꯏꯍꯥꯛ ꯆꯪꯉꯒ ꯄꯣꯊꯥꯔꯨꯔꯣ꯫" "ꯌꯥꯔꯣꯏꯌꯦ꯫ ꯑꯩꯉꯣꯟꯗ ꯐꯣꯟ ꯇꯧꯔꯒ ꯍꯥꯏꯔꯛꯇ꯭ꯔꯤ ꯐꯥꯎꯕ꯫ ꯑꯩꯕꯨ ꯄꯪꯌꯥꯗ ꯌꯥꯕꯤꯔꯣ ꯍꯥꯏꯁꯤꯕꯣ? ꯑꯩꯉꯣꯟꯗ ꯐꯣꯟ ꯇꯧꯔꯛꯑꯒ ꯑꯩꯅ ꯇꯧꯕꯅꯤ ꯍꯥꯏꯔꯛꯀꯗꯕꯅꯤ꯫ ꯑꯗꯨꯒ ꯑꯩꯅ ꯄꯥꯝꯗꯕ, ꯌꯥꯅꯤꯡꯗꯕ ꯃꯤꯅ ꯇꯧꯕ ꯑꯣꯏꯔꯒꯅ ꯁꯨꯛꯆꯪ ꯆꯪꯉꯣꯏ꯫ ꯑꯩꯕꯨ ꯄꯪꯌꯥꯗ ꯌꯥꯕꯤ ꯅꯨꯄꯤ ꯑꯣꯏꯅ ꯎꯔꯤꯔꯣ ꯗꯥ ꯔꯥꯍꯨꯜꯅ?" ꯔꯥꯍꯨꯜ ꯂꯨꯁꯤꯌꯥ ꯉꯁꯤꯗꯤ ꯁꯥꯎꯔꯦ, ꯅꯨꯡꯉꯥꯏꯇ꯭ꯔꯦ ꯍꯥꯏꯕ ꯈꯪꯉꯤ ꯃꯉꯣꯟꯗ꯫ ꯈꯪꯁꯤꯟꯅꯗꯕ ꯁꯥꯔꯒ ꯋꯥ ꯑꯣꯏꯅ ꯈꯨꯝꯂꯛꯏ꯫ "ꯍꯣꯏꯅꯦ, ꯒ꯭ꯌꯥꯟ ꯇꯥꯏꯗ꯫ ꯑꯩꯈꯣꯏ ꯅꯣꯏ ꯅꯣꯏꯁꯦ ꯐꯥꯒꯤ ꯇꯧꯕꯅꯦ ꯑꯩꯅ꯫ ꯑꯩꯅ ꯅꯪ ꯋꯥꯔꯅꯤꯅ ꯇꯧꯕꯅꯦ꯫ ꯆꯠꯂꯣ ꯆꯣ, ꯂꯣꯟꯁꯇ ꯉꯥꯏꯍꯥꯛ ꯄꯣꯊꯥꯔꯨꯔꯣ꯫" "ꯑꯦ, ꯗꯥ ꯔꯥꯍꯨꯜꯅ ꯕꯨꯛ ꯇꯧꯔꯤꯔꯥ ꯍꯥꯏꯁꯦ?" ꯂꯨꯁꯤꯌꯥ ꯍꯥꯏꯐꯦꯠꯇꯤ ꯅꯣꯛꯆꯩ꯫ ꯀꯔꯤꯒꯤꯁꯨ ꯅꯣꯛꯑꯣꯏꯗꯣꯏꯅꯣ? ꯑꯁꯨꯛ ꯉꯥꯎꯖꯕ ꯅꯨꯄꯥꯅꯒ ꯑꯁꯨꯝꯅ ꯇꯧꯕꯤꯕꯁꯦ ꯀꯅꯥꯅꯕꯨ ꯍꯔꯥꯎꯔꯣꯏꯗꯣꯏꯅꯣ? "ꯍꯣꯏꯅꯦ, ꯑꯩꯅ ꯇꯧꯕꯤꯕꯅꯤ, ꯅꯪ ꯋꯥꯔꯅꯤꯅ꯫ ꯑꯍꯤꯡꯗꯨ ꯅꯊꯟꯇ ꯑꯦꯌꯥꯔꯄꯣꯔꯠꯇ ꯂꯩꯕꯗꯣ, ꯑꯗꯨꯒꯤ ꯂꯣꯟꯁꯇ ꯆꯪꯉꯒ ꯐꯖꯅ ꯄꯣꯊꯥꯔꯗꯤ ꯐꯩꯗꯅ꯫ ꯑꯗꯨꯒꯤꯅꯤ, ꯆꯪꯉꯣ ꯆꯣ, ꯅꯪ ꯇ꯭ꯔꯣꯂꯤꯒꯗꯣ ꯄꯨꯁꯤꯟꯈ꯭ꯔꯣ, ꯏꯌꯥꯔꯄꯤꯁ ꯍꯥꯞꯄꯣ, ꯑꯗꯨꯒ ꯐꯣꯟꯗꯣ ꯕꯦꯒꯇꯔ ꯅꯪꯒꯤ ꯄꯣꯀꯦꯠ ꯄꯥꯜꯂꯗꯤ ꯑꯗꯨꯗ ꯍꯥꯞꯄꯣ, ꯑꯗꯨꯒ ꯆꯪꯉꯣ, ꯑꯩ ꯐꯣꯟ ꯑꯗꯨꯝ ꯄꯥꯏꯕꯤꯒꯦ꯫" ꯂꯨꯁꯤꯌꯥ ꯑꯗꯨꯃꯥꯏꯅ ꯍꯥꯏꯔꯛꯄꯗꯨ ꯌꯥꯝꯅ ꯍꯔꯥꯎꯖꯩ꯫ ꯃꯥꯅ ꯑꯁꯨꯛ ꯀꯨꯏꯅ ꯃꯥꯒ ꯂꯣꯏꯅꯔꯛꯄꯁꯤꯗ ꯑꯁꯨꯝꯅ ꯅꯣꯡꯃꯇ ꯐꯥꯎꯕ ꯇꯧꯕꯤꯗ꯭ꯔꯤ, ꯉꯁꯤꯅ ꯑꯍꯥꯟꯕꯅꯤ꯫ ꯂꯨꯁꯤꯌꯥꯁꯨ ꯍꯣꯏ ꯍꯥꯏꯔꯒ ꯃꯥꯒꯤ ꯐꯨꯔꯤꯠ ꯄꯣꯀꯦꯠ ꯁꯥꯏꯠꯇ ꯌꯥꯎꯕꯗꯨꯗ ꯃꯥꯒꯤ ꯐꯣꯟꯗꯣ ꯍꯥꯞꯆꯤꯜꯂꯤ꯫ ꯃꯥꯒꯤ ꯁ꯭ꯂꯤꯡ ꯕꯦꯒꯇꯨꯅ ꯉꯛꯇ ꯌꯥꯟꯁꯤꯜꯂꯤ꯫ ꯇ꯭ꯔꯣꯂꯤꯗꯨꯒ ꯉꯁꯥꯏ ꯂꯩꯔꯛꯄ ꯔꯣꯁ ꯕꯨꯀꯦꯗꯨ ꯃꯈꯨꯠ ꯑꯣꯏꯅ ꯄꯥꯏꯔꯒ ꯇ꯭ꯔꯣꯂꯤꯅ ꯌꯦꯠꯅ ꯆꯤꯡꯉꯒ ꯂꯣꯟꯁ ꯇꯝꯅ ꯂꯥꯛꯏ꯫ ꯔꯥꯍꯨꯜꯒ ꯑꯗꯨꯝ ꯋꯥꯔꯤꯁꯨ ꯁꯥꯟꯅꯔꯤ꯫ ꯔꯥꯍꯨꯜꯅ, "ꯌꯧꯔꯕꯣ?" ꯍꯪꯅꯔꯤꯌꯦ꯫ "ꯍꯪꯉꯒ ꯐꯖꯅ ꯄꯣꯊꯥꯅꯕ꯫" "ꯍꯣꯏ, ꯑꯗꯨ ꯀꯩꯒꯤꯅꯣ ꯕꯨꯛ ꯇꯧꯔꯤꯁꯦ? ꯄꯩꯁꯥ ꯇꯤꯡꯅꯅꯕ ꯑꯗꯨꯝ ꯐꯝꯃꯒ ꯑꯦꯌꯥꯔꯄꯣꯔꯠꯇ ꯂꯩꯕ ꯌꯥꯕꯗꯣ?" "ꯑꯉꯥꯡꯅ ꯍꯩꯄꯥ ꯁꯥꯅꯨꯀꯣ, ꯇꯨꯃꯤꯟ ꯂꯩꯌꯨ꯫ ꯑꯩꯅ ꯇꯧꯕ ꯍꯥꯏꯕꯇꯪ ꯇꯧꯒꯗꯕꯅꯤ꯫" ꯑꯁ꯫ ꯂꯣꯟꯆ ꯌꯧꯔꯗꯨꯅ ꯄꯣꯠ-ꯆꯩ ꯃꯐꯝ ꯆꯥꯅ ꯊꯝꯃꯤ꯫ ꯗ꯭ꯔꯦꯁꯇꯤ ꯃꯥ ꯍꯣꯡꯗꯣꯛꯇ꯭ꯔꯦ꯫ ꯕꯦꯗꯔꯨꯝꯗ ꯆꯪꯉꯝꯗꯥꯏꯗ, "ꯗꯥ ꯔꯥꯍꯨꯜ, ꯑꯩ ꯕꯦꯗꯔꯨꯝꯗ ꯆꯪꯉꯤ, ꯋꯥꯁꯔꯨꯝ ꯆꯪꯉꯨꯒꯦ, ꯃꯥꯏꯁꯦ ꯍꯥꯏꯐꯦꯠꯇ ꯇꯥꯔꯨꯒꯦ꯫" "ꯐꯣꯟꯗꯣ ꯑꯗꯨꯝ ꯄꯥꯏꯔꯒ ꯊꯅꯝꯃꯣ ꯐꯃꯨꯡꯗ꯫" ꯂꯨꯁꯤꯌꯥ ꯉꯁꯤ ꯔꯥꯍꯨꯜꯒꯤ ꯃꯇꯧꯁꯦ ꯅꯤꯉꯣꯜ ꯑꯣꯏꯕꯤ ꯃꯥꯒꯤ ꯃꯤꯍꯨꯟ ꯃꯁꯤꯡ ꯈꯪꯗꯅ ꯌꯥꯡꯈꯠꯂꯛꯂꯤ꯫ ꯉꯍꯥꯟꯈꯩ ꯆꯣꯡꯗꯕ ꯃꯤꯍꯨꯜ ꯃꯁꯤꯡ ꯍꯦꯟꯅ ꯆꯣꯡꯂꯛꯏ꯫ ꯅꯤꯉꯣꯜ ꯑꯣꯏꯕꯤ ꯂꯨꯁꯤꯌꯥꯒꯤ ꯊꯃꯣꯏꯗ ꯀꯔꯤꯅꯣ ꯈꯪꯗꯕ ꯑꯃꯁꯨ ꯍꯦꯟꯅ ꯐꯥꯎꯍꯜꯂꯤ꯫ ꯔꯥꯍꯨꯜꯅ ꯍꯥꯏꯕꯗꯨꯃꯛ ꯇꯧꯏ꯫ ꯐꯣꯟꯗꯨ ꯐꯃꯨꯡꯗ ꯊꯝꯃꯝꯃꯒ ꯋꯥꯁꯔꯨꯝꯗ ꯆꯪꯉꯤ꯫ ꯂꯣꯏꯔꯒ ꯊꯣꯛꯂꯛꯄꯗ ꯐꯣꯟꯗꯣ ꯑꯃꯨꯛ ꯄꯥꯏꯔꯒ, "ꯗꯥ ꯔꯥꯍꯨꯜ, ꯂꯣꯏꯔꯦ꯫ ꯑꯗꯣ ꯖꯤꯑꯣꯒꯤꯗꯤ ꯄꯨꯡ 1:30 ꯍꯦꯜꯂꯗꯤ ꯇꯠꯄꯅꯦ꯫" "ꯌꯥꯝ ꯈꯪꯉꯤꯀꯣ꯫ ꯋꯥꯔꯤ ꯄꯨꯡ 1:30 ꯍꯦꯟꯅ ꯁꯥꯟꯅꯕ ꯃꯤꯒ ꯂꯩꯔꯕꯣ?" "ꯄꯨꯔꯅꯤꯒ ꯑꯗꯨꯝ ꯁꯥꯟꯅꯕꯒꯤꯅꯦ, ꯑꯗꯨꯒꯤ ꯈꯪꯕꯅꯦ꯫ ꯅꯪꯒꯤ ꯅꯃꯥꯟꯅꯕꯤ ꯑꯝꯇ ꯈꯪꯗꯦ ꯑꯩ꯫ ꯑꯗꯣ ꯅꯪꯒ ꯋꯥꯔꯤ ꯁꯥꯔꯛꯄ ꯈꯨꯗꯤꯡ ꯄꯨꯔꯅꯤ ꯄꯨꯔꯅꯤꯗꯤ ꯑꯗꯨꯝ ꯍꯥꯏ꯫ ꯃꯥꯗꯤ ꯀꯗꯥꯏꯗꯒꯤꯅꯣ?" "ꯑꯩꯒꯤ ꯕꯦꯁ ꯐ꯭ꯔꯦꯟꯅꯤ꯫ ꯃꯥꯒꯤ ꯕꯔꯊꯗꯦ ꯅꯨꯃꯤꯠꯇꯅꯤ ꯑꯩꯅ ꯗꯥ ꯔꯥꯍꯨꯜ ꯏꯍꯥꯟ ꯍꯥꯟꯅ ꯎꯕꯗꯣ꯫ FBꯗ ꯃꯥꯒ ꯐ꯭ꯔꯦꯟ ꯑꯣꯏꯕꯅꯦ꯫" ꯔꯥꯍꯨꯜ ꯑꯣ ꯈꯛ ꯍꯥꯏꯔꯒ ꯃꯈꯥ ꯇꯥꯔꯛꯇ꯭ꯔꯦ꯫ ꯂꯨꯁꯤꯌꯥꯅ, "ꯌꯣꯡ! ꯑꯦ, ꯀꯩ ꯃꯤꯡ ꯈꯨꯀꯧꯅꯣ ꯑꯗꯨꯗꯤ?" "ꯅꯪ ꯌꯥꯝ ꯐꯠꯇꯦ꯫" "ꯑꯩꯅ ꯀꯩꯗꯧꯔꯒꯦ?" "ꯀꯩꯁꯨ ꯇꯧꯗꯦ꯫ ꯀꯩꯒꯤ ꯃꯤꯜꯁ ꯑꯣꯔꯗꯔ ꯇꯧꯔꯤꯅꯣ?" "ꯑꯩ ꯆꯥꯅꯤꯡꯗꯦ꯫ ꯑꯁ, ꯄꯩꯁꯥ ꯇꯤꯡꯅꯕ꯫" "ꯆꯠꯂꯣ, ꯆꯥꯊꯣꯛꯎꯔꯣ꯫" "ꯃꯤ ꯀꯣꯐꯤ ꯊꯛꯄ ꯂꯣꯏꯗ ꯉꯥꯏꯔꯤꯌꯦ꯫" "ꯂꯝ ꯍꯦꯜꯂꯛꯀꯅꯣ, ꯆꯥꯊꯣꯛꯑꯣ, ꯑꯩ ꯁꯥꯎꯔꯛꯀꯅꯤ꯫" ꯔꯥꯍꯨꯜꯅ ꯁꯥꯎꯔꯛꯎꯔꯅ ꯍꯥꯏꯕꯗꯒꯤ ꯇꯟꯗꯅ ꯑꯗꯨꯝ ꯍꯣꯏ ꯍꯥꯏꯔꯒ ꯆꯥꯔꯦ꯫ ꯆꯥꯕ ꯂꯣꯏꯔꯛꯄꯗ ꯔꯥꯍꯨꯜ ꯐꯣꯟ ꯀꯛꯑꯒ ꯚꯤꯗꯤꯑꯣ ꯀꯣꯜ ꯑꯣꯏꯅ ꯑꯣꯜꯂꯤ꯫ ꯂꯨꯁꯤꯌꯥꯅ ꯍꯦꯛ ꯄꯥꯏꯔꯛꯄꯒ, "ꯇꯨꯝꯃꯣ, ꯊꯦꯡꯉꯦ, ꯍꯌꯦꯡ ꯖꯔꯅꯤ ꯂꯥꯛꯇꯣꯏꯅꯦ꯫" "ꯇꯨꯝꯅꯤꯡꯗ꯭ꯔꯤꯌꯦ꯫" ꯉꯥꯏꯍꯥꯛ ꯋꯥꯔꯤ ꯁꯥꯟꯅꯔꯝꯂꯒ ꯂꯨꯁꯤꯌꯥ ꯋꯥꯔꯤ ꯁꯥꯟꯅ ꯁꯥꯟꯅ ꯇꯨꯝꯈꯤꯔꯝꯃꯤ꯫ ꯔꯥꯍꯨꯜꯗꯤ ꯑꯗꯨꯝ ꯇꯨꯝꯗꯕꯤ ꯂꯨꯁꯤꯌꯥꯒꯤ ꯆꯝꯖꯔꯕꯤ ꯃꯥꯏꯊꯣꯡꯗꯣ ꯑꯃꯨꯛ ꯌꯦꯡꯖꯩ, ꯑꯃꯨꯛ ꯃꯣꯃꯣꯟ ꯅꯣꯛꯆꯩ꯫ ꯃꯁꯤꯒꯤ ꯑꯉꯥꯎꯕꯤꯁꯤꯗꯤ ꯍꯥꯏꯔꯒ ꯑꯃꯨꯛ ꯃꯊꯟꯇ ꯁꯣꯜꯂꯤ꯫ ꯐꯣꯟꯗꯣ ꯑꯗꯨꯝ ꯅꯣꯡ ꯉꯥꯜꯂꯤ ꯉꯥꯜꯂꯤ ꯇꯧꯔꯛꯑ ꯐꯥꯎꯕ ꯑꯗꯨꯝ ꯄꯥꯏꯔꯒ ꯂꯩꯔꯤ꯫ ꯃꯁꯤ ꯑꯉꯥꯡꯁꯤꯗ ꯑꯩꯕꯨ ꯇꯨꯝꯗꯈꯩ ꯐꯣꯟꯒ ꯄꯥꯏꯕꯤꯔꯤꯁꯤꯅ ꯀꯔꯤꯒꯤ? ꯑꯃꯨꯛꯇ ꯁꯨꯃꯥꯏꯅꯒ ꯇꯧꯖꯗ꯭ꯔꯤꯗ ꯑꯩꯕꯣ꯫ ꯈꯪꯗ꯭ꯔꯦꯗ ꯑꯩꯁꯦ ꯀꯔꯤꯕꯨ ꯈꯜꯂꯤꯕ? ꯔꯥꯍꯨꯜꯒꯤ ꯊꯃꯣꯏꯗ ꯈꯜꯂꯤꯕꯗꯣ ꯇꯁꯦꯡꯅ ꯈꯪꯗ꯭ꯔꯦ꯫ ꯑꯗꯨꯕꯨ ꯉꯁꯤ ꯃꯥꯒꯤ ꯃꯑꯣꯡꯁꯦ ꯃꯊꯟꯇ ꯉꯛꯄ ꯐꯥꯎꯖꯩ꯫ ꯂꯨꯁꯤꯌꯥ ꯃꯤꯀꯞ ꯊꯣꯛꯂꯛꯇꯦ, ꯅꯤꯡꯉꯥꯏꯗꯅ ꯇꯨꯝꯂꯤ꯫ ꯔꯥꯍꯨꯜꯅ ꯃꯇꯝꯁꯦ ꯌꯥꯁꯤꯜꯂꯛꯇ꯭ꯔꯦ ꯈꯟꯅ ꯂꯨꯁꯤꯌꯥ ꯍꯧꯗꯣꯛꯀꯦ ꯍꯥꯏꯅ ꯐꯣꯟꯗꯣ ꯀꯛꯏ, ꯃꯔꯝꯗꯤ 8:15ꯗ ꯐ꯭ꯂꯥꯏꯠ ꯑꯣꯏꯕꯅꯤꯅ꯫ ꯄꯥꯏꯔꯝꯕ ꯐꯣꯟꯗꯣ ꯀꯛꯑꯒ ꯀꯣꯜ ꯑꯣꯏꯅ ꯇꯧꯏ꯫ ꯂꯨꯁꯤꯌꯥ ꯑꯍꯥꯟꯕꯗꯨꯗꯤ ꯄꯥꯏꯔꯛꯇꯦ, ꯑꯅꯤꯔꯛ ꯁꯨꯕꯗ ꯑꯣꯏꯅ ꯄꯥꯏꯔꯛꯏ꯫ ꯂꯨꯁꯤꯌꯥ ꯍꯧꯒꯠꯅꯤꯡꯗꯕꯒꯤ ꯃꯑꯣꯡꯗ ꯇꯞꯅ ꯐꯣꯟꯗꯣ ꯄꯥꯏꯔꯛꯏ꯫ "ꯍꯜꯂꯣ꯫" "ꯍꯧꯒꯠꯂꯣ, ꯐ꯭ꯂꯥꯏꯠ ꯃꯇꯝ ꯍꯦꯟꯈꯤꯅꯤ꯫" ꯂꯨꯁꯤꯌꯥ ꯈꯪꯕꯣꯏ ꯀꯩꯕꯣꯏ, "ꯄꯨꯡ ꯀꯌꯥ ꯇꯥꯔꯒꯦ?" "5:30 ꯇꯥꯔꯦ꯫" ꯂꯨꯁꯤꯌꯥ ꯐꯨꯛ ꯍꯧꯒꯠꯂꯤ, ꯑꯗꯨꯒ ꯋꯥꯁꯔꯨꯝꯗ ꯆꯪꯉꯤ꯫ ꯂꯣꯏꯕꯒ ꯔꯥꯍꯨꯜꯅ ꯌꯥꯝꯃꯟꯗꯗꯅ ꯀꯣꯐꯤ ꯑꯃ ꯊꯛꯏ꯫ ꯂꯨꯁꯤꯌꯥ ꯀꯣꯐꯤ ꯌꯥꯝꯅ ꯄꯥꯝꯃꯤ ꯍꯥꯏꯕ ꯔꯥꯍꯨꯜꯁꯨ ꯈꯪꯉꯤ꯫ ꯃꯥꯅ ꯃꯦꯁꯦꯖ ꯊꯥꯕ ꯈꯨꯗꯤꯡ ꯀꯣꯐꯤ ꯁꯦꯝꯕꯒꯤ ꯐꯣꯇꯣ, ꯊꯛꯄꯒꯤ ꯐꯣꯇꯣ ꯉꯥꯛꯇꯅꯤ꯫ ꯑꯗꯨꯅ ꯈꯪꯕꯅꯤ꯫ ꯂꯨꯁꯤꯌꯥꯒꯤ ꯁ꯭ꯇꯦꯇꯁ ꯈꯨꯗꯤꯡ, ꯒꯨꯗ ꯃꯣꯔꯅꯤꯡ ꯈꯨꯗꯤꯡꯒꯤ ꯀꯣꯐꯤ ꯉꯥꯛꯇꯅꯤ꯫ ꯀꯣꯐꯤ ꯊꯛꯄ ꯂꯣꯏꯔꯕ ꯃꯇꯨꯡꯗ ꯕꯣꯔꯗꯤꯡ ꯄꯥꯁ ꯂꯧꯔꯦ꯫ ꯑꯗꯨꯁꯨ ꯔꯥꯍꯨꯜꯅ ꯐꯣꯟ ꯑꯗꯨꯝ ꯄꯥꯏ꯫ ꯔꯥꯍꯨꯜꯅ, "ꯂꯧꯕꯗꯤ ꯀꯅꯥꯅ ꯂꯥꯛꯅꯤ ꯍꯥꯏꯒꯦ?" "ꯑꯩꯈꯣꯏ ꯄꯥ ꯂꯥꯛꯅꯤ ꯍꯥꯏꯌꯦ꯫" "ꯑꯩ ꯂꯥꯛꯎꯔꯣ?" "ꯑꯦ, ꯌꯥꯏꯅꯦ꯫ ꯄꯥ ꯂꯥꯛꯅꯤ ꯍꯥꯏꯕꯅꯤꯅ ꯂꯥꯛꯆꯔꯁꯅꯨ꯫ ꯑꯩ ꯂꯥꯛꯄꯗꯣ ꯅꯨꯡꯉꯥꯏꯔꯔꯣꯏ꯫" "ꯍꯣꯏ꯫" "ꯐꯔꯦ, ꯐꯖꯅ ꯂꯥꯛꯑꯣ ꯑꯗꯨꯗꯤ꯫ ꯁꯦꯐ ꯖꯔꯅꯤ꯫" ꯑꯍꯥꯟꯕꯅꯤ ꯔꯥꯍꯨꯜꯅ ꯂꯨꯁꯤꯌꯥꯗ ꯑꯁꯨꯝꯅ ꯍꯥꯏꯕꯤꯕ꯫ ꯂꯨꯁꯤꯌꯥ ꯑꯁꯨꯛ ꯌꯥꯝꯅ ꯇ꯭ꯔꯦꯚꯦꯜ ꯇꯧꯕꯁꯤ ꯑꯃꯨꯛ ꯐꯥꯎꯕ ꯑꯁꯨꯝꯅ ꯍꯥꯏꯔꯛꯇ꯭ꯔꯤ꯫ ꯉꯁꯤꯅ ꯂꯨꯁꯤꯌꯥꯒꯤ ꯄꯨꯟꯁꯤꯗ ꯑꯍꯥꯟꯕꯅꯤ꯫ ꯀꯔꯤꯅꯣ ꯈꯪꯗꯦ, ꯅꯨꯄꯥꯁꯦ ꯉꯁꯤꯗꯤ ꯇꯨꯝꯅꯤꯒ ꯑꯃꯠꯇ ꯈꯪꯗ꯭ꯔꯦ꯫ ꯀꯔꯤ ꯁꯥꯌꯣꯟꯕꯨ ꯂꯧꯔꯤꯕ? ꯐ꯭ꯂꯥꯏꯠ ꯃꯅꯨꯡꯗ ꯂꯩꯔꯕ ꯃꯇꯝꯗ ꯐ꯭ꯂꯥꯏꯠ ꯄꯥꯏꯗꯧꯔꯦ ꯍꯥꯏꯔꯀꯥꯟꯗꯨꯗ ꯐꯣꯟꯗꯨ ꯀꯛꯊꯠꯂꯤ꯫ ꯂꯨꯁꯤꯌꯥ ꯉꯁꯤꯗꯤ ꯇ꯭ꯔꯥꯚꯦꯜ ꯇꯧꯕ ꯃꯥꯒꯤ ꯄꯨꯟꯁꯤꯗ ꯈ꯭ꯋꯥꯏꯗꯒꯤ ꯅꯨꯡꯉꯥꯏꯕ ꯍꯥꯏꯕꯗꯨ ꯑꯣꯏꯔꯦ꯫